ꯑꯩ ꯀꯩꯗꯧꯔꯕ? ꯃꯈꯥ ꯇꯥꯔꯛꯑꯣ, ꯑꯩ ꯇꯥꯗꯣꯏꯒꯤ ꯉꯥꯏꯔꯕꯅꯦꯕ꯫" "ꯑꯩ ꯌꯥꯔꯒꯦ꯫" ꯑꯁꯤ ꯍꯥꯏꯔꯒ ꯑꯦꯔꯤꯅꯥꯗꯨ ꯃꯈꯨꯠꯇꯨꯅ ꯃꯄꯤ ꯃꯔꯤꯛ ꯈꯔꯗꯨ ꯐꯠ ꯐꯠ ꯇꯩꯊꯣꯛꯏ꯫ ꯃꯇꯧ ꯑꯗꯨꯗ ꯇꯣꯂꯤꯗꯨ ꯅꯣꯛꯐꯦꯠ ꯇꯧꯗꯨꯅ, "ꯑꯗꯨꯅꯤꯗꯅ, ꯀꯩꯀꯥꯟꯗꯒꯦ ꯅꯨꯄꯥꯕꯨ ꯃꯥ ꯃꯊꯟꯇꯒꯤ ꯇꯥꯏꯞꯇ ꯁꯨꯝ ꯃꯥꯒꯤꯗꯃꯛꯇ ꯂꯥꯏꯃꯟ ꯑꯣꯏꯔꯒ ꯅꯪꯅ ꯉꯥꯎꯕꯤꯗꯧꯅ ꯂꯩꯒꯗ꯭ꯔꯣ? ꯑꯗꯨꯗꯤ ꯑꯩ ꯗꯥ ꯇꯥꯏꯕꯪꯗ ꯀꯣꯜ ꯑꯝꯇ ꯇꯧꯈꯤꯒꯦꯀꯣ, ꯗꯥ ꯔꯦꯅꯦꯜꯁꯨ ꯋꯥꯈꯜ ꯅꯨꯡꯉꯥꯏꯖꯅꯕ ꯀꯣ꯫" "ꯑꯁ, ꯑꯩ ꯂꯩꯇ꯭ꯔꯀꯥꯟꯗ ꯑꯣꯏꯅ ꯇꯧ, ꯀꯩꯗꯧꯔꯒꯦ ꯅꯪꯁꯤꯗꯤ?" "ꯅꯪ ꯂꯩꯔ ꯀꯩꯗꯧꯔꯒꯦ ꯍꯥꯏꯁꯦ? ꯅꯪ ꯅꯁꯥ ꯂꯩꯕꯁꯤꯅ ꯍꯦꯟꯅ ꯐꯔꯕꯅꯤ ꯏꯕꯦꯝꯃ꯫" ꯋꯥꯗꯨ ꯍꯥꯏꯔꯒ ꯇꯣꯂꯤꯗꯨ ꯇꯥꯏꯕꯪꯗ ꯀꯣꯜ ꯁꯠ ꯇꯧꯁꯜꯂꯤ꯫ ꯃꯇꯥꯡꯅ ꯆꯥꯔꯤꯁꯨ ꯇꯥꯏꯕꯪꯒ ꯔꯦꯅꯦꯜꯒꯁꯨ ꯄꯨꯟꯅ ꯂꯩꯃꯤꯟꯅꯔꯝꯃꯤ꯫ ꯀꯣꯜ ꯂꯥꯛꯄꯗꯨ ꯎꯕꯗ ꯇꯥꯏꯕꯪꯅ, "ꯑꯦ, ꯇꯣꯂꯤꯒꯤ ꯀꯣꯜꯅꯤꯅꯦ꯫" ꯋꯥꯗꯨ ꯇꯥꯕꯗ ꯔꯦꯅꯦꯜꯁꯨ ꯍꯥꯊꯨ ꯍꯥꯊꯨ, "ꯑꯦ, ꯑꯗꯨꯗꯤ ꯄꯥꯏꯈꯠꯂꯨꯀꯣ, ꯇꯠꯈꯤꯕꯅ ꯍꯥꯟꯕ ꯇꯥꯔꯦ ꯃꯤ ꯅꯪꯕꯣ꯫ ꯑꯁ, ꯀꯩꯅꯣꯍꯦ, ꯉꯥꯏ ꯉꯝꯗꯦ ꯅꯪ ꯁꯤꯃ꯫ ꯍꯜꯂꯣ?" ꯇꯥꯏꯕꯪꯅ ꯀꯣꯜ ꯄꯥꯏꯔꯛꯄꯗꯨꯗ ꯑꯦꯔꯤꯅꯥꯗꯨ ꯃꯁꯥꯗꯨ ꯏꯄꯥ ꯄꯥꯈꯠꯈ꯭ꯔꯦ꯫ ꯑꯦꯔꯤꯅꯥꯒꯤ ꯃꯇꯧꯗꯨ ꯎꯕꯗ ꯇꯣꯂꯤꯅ, "ꯀꯔꯤꯅꯣ? ꯑꯝꯇ ꯇꯞ ꯇꯧꯁꯦ꯫ ꯀꯩꯅꯣ ꯅꯪ ꯇꯧꯔꯤꯗꯨꯕꯣ, ꯍꯥ?" ꯑꯁꯤ ꯍꯥꯏꯔꯒ ꯇꯥꯏꯕꯪꯅ ꯍꯜꯂꯣ ꯍꯥꯏꯔꯛꯄ ꯑꯗꯨꯗ, "ꯗꯥ ꯇꯥꯏꯕꯪ, ꯍꯥꯎ, ꯀꯩꯅꯣ ꯌꯥꯝ ꯊꯥꯖꯗꯅ ꯀꯣꯜ ꯇꯧꯔꯛꯏꯁꯤꯕꯣ? ꯀꯩ ꯂꯩꯒꯦ? ꯅꯠꯇ꯭ꯔꯒ ꯄꯥꯎ ꯅꯨꯡꯉꯥꯏꯕꯒ ꯂꯩꯖꯥꯠꯂꯣ? ꯄꯥꯎ ꯇꯝꯗꯣꯏꯗꯤ ꯅꯨꯡꯉꯥꯏꯕ ꯑꯣꯏꯅ ꯇꯝꯃꯛꯎꯀꯣ, ꯅꯨꯡꯉꯥꯏꯔꯣꯏꯗꯕ ꯑꯣꯏꯗꯤ ꯇꯝꯃꯛꯀꯅꯨꯀꯣ, ꯇꯣꯂꯤ꯫" "ꯏꯁ, ꯑꯩꯅ ꯄꯨꯔꯛꯄ ꯄꯥꯎꯕꯨ ꯀꯩꯒꯤ ꯅꯨꯡꯉꯥꯏꯔꯣꯏꯗꯣꯏꯅꯣ? ꯅꯨꯡꯉꯥꯏꯕ ꯉꯥꯛꯇꯅꯦ ꯑꯩꯅ ꯈꯜꯂꯒ ꯄꯨꯔꯛꯏꯁꯦ꯫ ꯑꯗꯣ ꯄꯥꯎꯁꯦ ꯇꯝꯗ꯭ꯔꯤꯉꯩꯗ ꯌꯥꯅꯕ ꯑꯃ ꯄꯨꯔꯛꯍꯧꯁꯤ, ꯌꯥꯒꯗ꯭ꯔꯣ?" "ꯑꯦ, ꯀꯩ ꯌꯥꯅꯕꯅꯣ ꯍꯥꯏꯁꯦ? ꯋꯥꯁꯨ ꯍꯥꯏꯗꯦ, ꯑꯗꯨꯒ ꯑꯩ ꯀꯃꯥꯏ ꯌꯥꯏ ꯍꯥꯏꯗꯣꯏꯅꯣ? ꯑꯗꯨ ꯐꯔꯦ, ꯅꯪꯅ ꯍꯥꯏꯔꯕꯅꯤꯅ ꯌꯥꯅꯤꯡꯗꯕ ꯑꯣꯏꯔꯁꯨ ꯌꯥꯔꯒꯦꯅꯦ꯫ ꯑꯗꯣ ꯍꯥꯏꯔꯣꯅꯦ꯫" "ꯑꯇꯩ ꯅꯠꯇꯦꯗ, ꯑꯩꯅ ꯅꯨꯡꯉꯥꯏꯕ ꯄꯥꯎ ꯄꯨꯔꯛꯄꯒꯤ ꯑꯩꯒꯤ ꯀꯩꯝ ꯂꯩꯔꯣꯏꯗ꯭ꯔꯣ ꯍꯥꯏꯒꯦ ꯇꯧꯕꯅꯦ꯫" "ꯏꯁ, ꯑꯩꯗꯤ ꯌꯥꯝ ꯂꯨꯕꯒ ꯃꯥꯜꯂꯨꯔꯦ꯫ ꯑꯗꯨꯒꯤ ꯑꯣꯏꯔꯦ꯫ ꯀꯩꯅꯣ ꯑꯄꯥꯝꯕꯗ ꯍꯥꯏꯌꯨꯅꯦ, ꯍꯦꯛꯇ ꯂꯩꯈꯥꯏꯒꯦꯅꯦ꯫ ꯅꯪꯅ ꯍꯥꯏꯔꯗꯕꯨ꯫" "ꯍꯩꯃꯥ, ꯑꯩꯗꯤ ꯄꯥꯈꯪ ꯑꯔꯤꯛꯄ ꯑꯣꯏꯒꯗ꯭ꯔꯅ ꯄꯥꯈꯠꯂꯨꯏꯁꯤꯗꯤ, ꯑꯩꯅ ꯈꯟꯕ ꯂꯥꯜꯂꯦꯅꯦ ꯇꯧꯔꯤꯁꯤꯗꯤ꯫" ꯇꯣꯂꯤꯗꯨ ꯋꯥꯗꯨ ꯍꯥꯏꯔꯒ ꯍꯥꯏꯐꯦꯠ ꯅꯣꯛꯏ꯫ "ꯑꯗꯣ ꯄꯥꯎꯁꯦ ꯇꯝꯃꯣꯔꯥ ꯅꯠꯇ꯭ꯔꯒ ꯉꯥꯏꯍꯥꯛ ꯃꯃꯜ ꯂꯩꯍꯟꯈꯤꯁꯤꯔꯣ?" ꯇꯥꯏꯕꯪꯁꯨ ꯔꯦꯅꯦꯜꯗ ꯍꯥꯏꯐꯦꯠ ꯌꯦꯡꯂꯒ ꯇꯣꯂꯤꯒꯤ ꯏꯔꯥꯡ ꯌꯥꯎꯕ ꯋꯥꯍꯩꯗꯨꯗ ꯃꯁꯥꯗꯨ ꯈꯔ ꯇꯦꯛꯈꯠꯂꯒ, "ꯑꯩꯗꯤ ꯏꯌꯥꯗ ꯌꯥꯏꯗ, ꯅꯪꯅꯕꯨ ꯍꯥꯏꯔꯗꯤ꯫" ꯍꯥꯏꯔꯛꯂꯤꯕ ꯋꯥꯗꯨ ꯇꯥꯕꯗ ꯔꯅꯦꯜꯗꯨ ꯃꯃꯥꯟꯅꯕ ꯑꯗꯨꯗ ꯐꯩꯖꯩꯅꯅ ꯌꯦꯡꯉꯤ꯫ "ꯏꯁ, ꯑꯗꯨꯒꯤ ꯑꯣꯏꯔꯦ, ꯑꯩꯗꯤ ꯋꯥꯈꯜ ꯑꯃ ꯇꯧꯔꯨꯔꯦ꯫ ꯑꯗꯨꯒ ꯑꯗꯨꯏ ꯑꯣꯏꯔꯗꯤ ꯅꯪꯅ ꯍꯥꯏꯔꯤꯈꯩ ꯂꯩꯔ ꯂꯣꯏꯔꯦ ꯀꯩꯅꯣ꯫ ꯑꯗꯨ ꯄꯥꯎꯗꯨꯕꯨ ꯀꯩꯅꯣꯕ? ꯍꯥꯏꯔꯛꯑꯣꯕ, ꯇꯥꯅꯤꯡꯕꯅ ꯂꯣꯏꯔꯦꯃꯤ ꯑꯩꯕꯣ꯫" "ꯍꯣ, ꯗꯥ ꯔꯦꯅꯦꯜꯗꯣ ꯌꯥꯔꯦ ꯍꯥꯏꯒꯦ ꯇꯧꯕꯅꯦ, ꯑꯗꯨꯒꯤꯅꯤꯗ꯫" "ꯍꯥ? ꯀꯩꯅꯣ ꯍꯥꯏꯁꯤꯕꯣ? ꯑꯁꯦꯡꯕ꯭ꯔꯣ?" "ꯁꯤꯗꯕꯨ ꯑꯩꯅ ꯑꯃꯨꯛ ꯐꯥꯒꯤ ꯇꯧꯕ ꯌꯥꯕ ꯋꯥꯔꯕ ꯁꯤꯕꯨ? ꯗꯥ ꯇꯥꯏꯕꯪꯁꯤꯗꯤ꯫ ꯇꯣꯂꯤ, ꯅꯪꯅ ꯂꯩꯌꯣ ꯍꯥꯏꯔꯤꯈꯩ ꯂꯣꯏ ꯂꯩꯔꯗꯝꯅꯤꯍꯦ꯫ ꯌꯥꯝ ꯅꯨꯡꯉꯥꯏꯔꯦꯍꯦ ꯇꯧꯔꯤꯁꯦ꯫ ꯑꯩꯗꯤ ꯌꯥꯔꯛꯇ꯭ꯔꯗꯤꯅ ꯃꯊꯥ ꯁꯥꯔꯨꯔꯕꯅꯦꯃꯤ ꯅꯣꯏ ꯗꯥ ꯔꯦꯅꯦꯜꯒꯤ ꯈꯟꯕꯗ꯫ ꯑꯗꯨꯕꯨ ꯐꯔꯦꯍꯦ, ꯑꯦꯔꯤꯅꯥꯅ ꯌꯥꯔꯛꯄꯁꯦ꯫ ꯑꯗꯣ ꯑꯦꯔꯤꯅꯥꯁꯦ ꯅꯨꯄꯥꯗꯤ ꯀꯣꯏꯔꯝꯕ꯭ꯔꯣ?" ꯇꯣꯂꯤꯗꯨ ꯅꯥꯀꯟꯗ ꯂꯩꯔꯤꯕ ꯑꯦꯔꯤꯅꯥꯗ ꯍꯥꯏꯐꯦꯠ ꯌꯦꯡꯂꯒ, "ꯑꯃꯗꯤ ꯈꯪꯅꯔꯝꯕꯅꯦ, ꯑꯗꯨ ꯀꯨꯏꯔꯦꯗ ꯇꯣꯛꯅꯈꯤꯕ꯫" ꯋꯥꯗꯨ ꯇꯥꯕꯗ ꯑꯦꯔꯤꯅꯥꯗꯨ ꯇꯣꯂꯤꯗ ꯄꯩꯔꯞ ꯌꯦꯡꯂꯛꯏ꯫ ꯑꯦꯔꯤꯅꯥꯒꯤ ꯃꯤꯠꯌꯦꯡꯗꯨ ꯑꯇꯩ ꯅꯠꯇꯦ, ꯑꯣꯏꯗꯕ ꯉꯥꯡꯕꯒꯤ ꯁꯥꯎꯔꯤꯕꯅꯤ꯫ ꯇꯣꯂꯤꯅ ꯈꯪꯂꯗꯨꯅ ꯑꯃꯨꯛꯁꯨ, "ꯌꯥꯝ ꯀꯟꯅ ꯀꯨꯏꯕꯕꯨꯗꯤ ꯅꯠꯇ꯭ꯔꯤꯗ꯫ ꯑꯗꯣ ꯅꯨꯄꯥ ꯀꯣꯏꯔꯝꯕ ꯅꯨꯄꯤ ꯀꯣꯏꯔꯣꯏ ꯀꯥꯏꯅꯒ ꯍꯥꯏꯕ꯭ꯔꯕ ꯗꯥ ꯔꯦꯅꯦꯜꯗꯣ?" ꯋꯥꯗꯨ ꯇꯥꯕꯗ ꯇꯥꯏꯕꯪꯗꯨ ꯈꯪꯍꯥꯏ ꯍꯥꯏꯔꯛꯂꯝꯃꯤ꯫ "ꯑꯦ, ꯍꯥꯏꯗꯦ, ꯍꯥꯏꯗꯦ꯫ ꯑꯩꯅ ꯁꯨꯝ ꯆꯨꯝꯅ ꯍꯪꯕꯅꯤꯗ꯫ ꯑꯦꯔꯤꯅꯥꯗꯣ ꯅꯨꯄꯥ ꯑꯝꯇ ꯀꯣꯏꯔꯝꯗꯧ ꯃꯥꯟꯗꯕ ꯃꯥꯒꯤ ꯃꯑꯣꯡꯗꯣ꯫ ꯑꯗꯨꯒꯤꯅꯦ, ꯂꯥꯟꯅ ꯈꯟꯅꯨꯀꯣ꯫" "ꯈꯟꯗꯦꯗ ꯈꯟꯕꯕꯨꯗꯤ꯫ ꯑꯗꯣ ꯗꯥ ꯇꯥꯏꯕꯪꯁꯦ ꯗꯥ ꯔꯦꯅꯦꯜ ꯍꯣꯏ ꯃꯅꯥꯛꯇꯩꯔꯣ?" "ꯅꯠꯇꯤꯌꯦ, ꯈꯔ ꯂꯥꯞꯅꯩꯌꯦ꯫ ꯅꯣꯏ ꯗꯥ ꯔꯦꯅꯦꯜꯅꯅꯦ ꯀꯛꯋꯥꯗꯩ, ꯑꯗꯨꯒ ꯑꯩꯅ ꯂꯪꯊꯕꯥꯜ ꯀꯨꯟꯖꯒ ꯍꯥꯏꯕꯗꯣ ꯇꯥꯔꯕꯣ? ꯑꯗꯨꯗꯒꯤ꯫" "ꯇꯥꯔꯦꯍꯦ ꯑꯗꯨꯕꯨꯗꯤ꯫ ꯏꯃꯥꯟꯅꯕꯤ ꯌꯥꯝ ꯂꯩꯈꯤꯕꯅꯦ꯫ ꯃꯃꯤꯡꯒꯗꯤ ꯂꯣꯏ ꯀꯥꯎꯈ꯭ꯔꯦꯗ ꯍꯧꯖꯤꯛꯇꯤ꯫ ꯑꯉꯥꯡ ꯑꯣꯏꯔꯤꯀꯥꯟꯗ ꯄꯨꯟꯈꯤꯕꯅꯦꯕ꯫ ꯍꯧꯖꯤꯛꯇꯤ ꯑꯝꯇ ꯅꯤꯡꯁꯤꯡꯗ꯭ꯔꯦ ꯇꯧꯔꯤꯁꯦ꯫ ꯁꯤꯅꯤꯅꯦ ꯃꯇꯝꯒꯤ ꯑꯍꯣꯡꯕ ꯍꯥꯏꯁꯦ꯫ ꯉꯁꯤ ꯄꯨꯜꯂꯤꯕ ꯑꯩꯈꯣꯏꯁꯨ ꯍꯌꯦꯡ ꯄꯨꯟꯅꯤ ꯄꯨꯜꯂꯣꯏ ꯍꯥꯏꯕ ꯉꯝꯄꯣꯠꯇꯦꯗ, ꯅꯠꯇ꯭ꯔꯥ?" "ꯍꯣꯏ, ꯃꯥꯅꯦ ꯑꯗꯨꯕꯨꯗꯤ꯫" ꯑꯁꯨꯝꯅ ꯉꯥꯏꯍꯥꯛ ꯋꯥꯔꯤ ꯇꯧꯔꯝꯂꯒ ꯀꯣꯜ ꯑꯗꯨꯁꯨ ꯊꯝꯅꯈ꯭ꯔꯦ꯫ ꯃꯃꯥꯟꯅꯕꯤꯗꯨꯁꯨ ꯃꯌꯨꯝ ꯆꯠꯂꯒꯦ, ꯊꯦꯡꯉꯦ ꯍꯥꯏꯔꯝꯗꯨꯅ ꯆꯠꯈ꯭ꯔꯦ꯫ ꯇꯣꯂꯤ ꯆꯠꯈ꯭ꯔꯕ ꯃꯇꯨꯡꯗ ꯑꯦꯔꯤꯅꯥꯗꯨ ꯋꯥꯈꯜꯗ ꯑꯁꯨꯝꯅ ꯈꯜꯍꯧꯏ, "ꯗꯥꯁꯟ, ꯅꯪꯅ ꯑꯩꯒꯤ ꯅꯨꯡꯁꯤꯕꯕꯨꯗꯤ ꯀꯩꯁꯨ ꯂꯩꯇꯅ ꯈꯟꯕ ꯑꯣꯏꯔꯦꯀꯣ꯫ ꯑꯁꯨꯛ ꯁꯥꯡꯕ ꯃꯇꯝꯁꯦ ꯑꯩꯅ ꯏꯄꯪ ꯄꯪꯈꯩ ꯅꯪꯅ ꯍꯥꯏꯕ ꯄꯨꯝꯕ ꯊꯥꯖꯗꯨꯅ ꯂꯥꯛꯈꯤꯕꯅꯤ꯫ ꯃꯁꯤ ꯄꯨꯝꯕ ꯑꯩꯅ ꯅꯪꯕꯨ ꯁꯦꯡꯅ ꯅꯨꯡꯁꯤꯔꯨꯕꯒꯤ ꯈꯥꯡꯉꯒ ꯂꯥꯛꯈꯤꯕꯅꯤ꯫ ꯑꯗꯨꯕꯨ ꯑꯩ ꯉꯁꯤꯗꯤ ꯅꯪꯅ ꯁꯤꯡꯅꯕ ꯍꯧꯔꯕꯅꯤꯅ ꯑꯩꯁꯨ ꯉꯁꯤ ꯍꯥꯏꯕ ꯅꯨꯃꯤꯠꯁꯤꯗꯒꯤ ꯃꯥꯏ ꯂꯩꯗꯨꯅ ꯑꯁꯣꯟꯕꯤ ꯃꯇꯧꯗꯤ ꯎꯠꯈ꯭ꯔꯔꯣꯏ꯫" ꯑꯁꯨꯝꯅ ꯋꯥꯈꯜ ꯉꯥꯏꯍꯥꯛ ꯈꯜꯂꯝꯂꯒ ꯃꯥꯁꯨ ꯍꯧꯒꯠꯇꯨꯅ ꯆꯥꯛꯈꯨꯝꯗ ꯂꯩꯔꯤꯕ ꯃꯃꯥꯒꯤ ꯃꯇꯦꯡ ꯄꯥꯡꯒꯦ ꯈꯟꯅ ꯆꯥꯛꯈꯨꯝ ꯇꯝꯅ ꯆꯪꯂꯛꯏ꯫ ꯑꯔꯨꯕꯤꯁꯨ ꯔꯥꯏꯁ ꯀꯨꯀꯔ ꯑꯗꯨꯗ ꯆꯥꯛ ꯊꯣꯡꯅꯅꯕ ꯃꯍꯤ ꯍꯥꯞꯄꯝꯕꯅꯤ꯫ ꯑꯗꯨꯕꯨ ꯃꯆꯥꯅ ꯈꯪꯍꯧꯗꯅ ꯆꯥꯛꯈꯨꯝ ꯇꯝꯅ ꯆꯪꯂꯛꯄꯗꯨꯗ ꯏꯉꯛ ꯉꯛꯅ, "ꯍꯩꯃꯥ, ꯀꯩꯗꯧꯔꯒꯦ? ꯆꯥꯛ ꯂꯥꯝꯃꯕ꯭ꯔꯣ ꯏꯆꯥꯕꯣ?" "ꯂꯥꯝꯗꯤꯌꯦ ꯏꯃꯥ, ꯏꯟꯁꯥꯡ ꯁꯦꯝꯕꯤꯒꯦꯅ ꯆꯪꯂꯛꯄꯅꯤ꯫" ꯃꯆꯥꯒꯤ ꯋꯥꯗꯨ ꯇꯥꯕꯗ ꯑꯔꯨꯕꯤꯗꯨ ꯋꯥꯈꯜꯗ ꯈꯜꯂꯤ, "ꯀꯩꯅꯣꯅꯦ ꯑꯩꯒꯤ ꯏꯆꯥꯁꯤꯕꯣ? ꯃꯥꯒꯤ ꯃꯪꯕꯤꯗꯨ ꯐꯔꯕ꯭ꯔꯥ ꯀꯩꯅꯣ? ꯉꯁꯤꯗꯤ ꯌꯥꯝ ꯅꯨꯡꯉꯥꯏꯅ ꯎꯏꯅꯦ ꯑꯩꯕꯣ꯫ ꯐꯔꯦꯗ ꯁꯤꯅ꯫" ꯑꯁꯨꯝꯅ ꯈꯜꯂꯤꯉꯩ ꯃꯆꯥꯅꯨꯄꯤꯅ ꯑꯃꯨꯛꯀꯁꯨ ꯍꯥꯏꯔꯛꯏ, "ꯏꯃꯥ, ꯏꯟꯁꯥꯡ ꯁꯦꯝꯃꯒꯦ ꯄꯤꯔꯛꯑꯣ ꯍꯥꯏꯕꯅꯦ꯫ ꯀꯔꯤ ꯈꯜꯂꯤꯅꯣ ꯇꯧꯔꯤꯗꯨꯕꯣ? ꯀꯔꯤ ꯊꯣꯡꯗꯣꯏꯅꯣ ꯄꯤꯔꯛꯑꯣ꯫" "ꯄꯤꯅꯤ, ꯏꯃꯥꯅ ꯄꯤꯅꯤ, ꯏꯆꯥꯅ ꯁꯦꯝꯅꯅꯕ꯫ ꯁꯦ, ꯁꯦ, ꯍꯋꯥꯏ ꯃꯨꯕꯤꯁꯦ ꯃꯈꯣꯛ ꯊꯦꯛꯂꯛꯑꯣ꯫ ꯏꯃꯥꯅꯅꯦ ꯑꯂꯨꯁꯦ ꯈꯦꯠꯂꯛꯑꯒꯦ꯫ ꯆꯐꯨ ꯃꯍꯤꯁꯦ ꯁꯧꯕ ꯉꯥꯏꯕ ꯑꯣꯏꯅ꯫" "ꯍꯣꯏ, ꯑꯗꯣ ꯏꯔꯣꯟꯗꯣꯏ ꯅꯠꯇ꯭ꯔꯣ?" "ꯏꯔꯣꯟꯁꯜꯂꯒꯦ꯫" "ꯑꯗꯨꯗꯤ ꯑꯩꯈꯣꯏ ꯊꯨꯝꯌꯥꯛꯄꯤ ꯂꯩꯇ꯭ꯔꯕꯣ ꯏꯃꯥ? ꯂꯩꯔꯗꯤ ꯆꯥꯛꯇ ꯑꯝꯇ ꯉꯥꯟꯁꯤꯕ, ꯃꯩꯗ ꯍꯥꯟꯅ ꯐꯖꯅ ꯂꯧꯊꯣꯛꯑꯒ꯫ ꯉꯁꯤꯗꯤ ꯅꯆꯥꯁꯦ ꯆꯥꯛ ꯐꯖꯅ ꯆꯥꯊꯒꯦ꯫ ꯅꯍꯥꯟꯈꯩ ꯐꯖꯅ ꯆꯥꯔꯨꯗꯕꯗꯣ ꯉꯁꯤ ꯂꯣꯏꯅ ꯐꯨꯒꯠꯂꯒ ꯆꯥꯒꯦꯕ꯫" "ꯂꯩꯌꯦ, ꯂꯩꯌꯦ, ꯉꯥꯟꯒꯦ ꯏꯆꯥꯒꯤ꯫ ꯑꯗꯨꯃꯥꯏꯅ ꯍꯔꯥꯎ ꯍꯔꯥꯎ ꯇꯧꯔꯗꯤ ꯅꯨꯡꯉꯥꯏꯔꯦꯅꯦꯁꯦ ꯏꯃꯥꯁꯨ꯫ ꯑꯩꯅ ꯍꯥꯏꯗꯧꯗꯤꯅꯦ, ꯐꯅ ꯌꯥꯝꯅ ꯅꯨꯡꯉꯥꯏꯇꯕ, ꯄꯦꯟꯗꯕ, ꯁꯥꯎꯅꯤꯡꯕ ꯂꯩꯔꯁꯨꯅꯦ, ꯌꯥꯔꯤꯃꯈꯩ ꯆꯥꯛꯇꯗꯤ ꯇꯥꯏꯅꯒꯦ ꯈꯜꯂꯣꯏꯗꯕꯅꯤ꯫" "ꯍꯣꯏꯕ ꯏꯃꯥ, ꯑꯩꯁꯨ ꯈꯪꯉꯦꯕ, ꯑꯗꯣ ꯍꯦꯛꯇ ꯉꯝꯗꯕ ꯑꯗꯨꯏꯅꯦꯕ꯫" "ꯏꯍꯦ, ꯅꯪꯅ ꯆꯥꯛ ꯆꯥꯗꯕꯗꯣ ꯅꯪꯒ ꯅꯨꯡꯁꯤꯅꯔꯤꯕ ꯃꯤꯗꯨꯅ ꯈꯪꯕꯤꯕ ꯑꯣꯏꯗꯤ ꯆꯥꯗꯕ ꯌꯥꯏꯅꯦ꯫ ꯑꯃꯔꯣꯝꯗ ꯑꯗꯨꯁꯨ ꯅꯠꯇꯦ꯫ ꯅꯪꯒꯤꯗꯨꯗꯤꯅꯦ, ꯅꯊꯟꯇ ꯅꯁꯥꯅ ꯅꯁꯥ ꯃꯥꯡꯅꯕ ꯁꯤꯟꯖꯕ ꯀꯧꯏ, ꯃꯗꯨ ꯈꯪꯉꯕ꯭ꯔꯣ?" "ꯍꯣꯏꯕ ꯏꯃꯥ, ꯁꯤꯗꯩꯗꯤ ꯑꯩ ꯉꯝꯗ꯭ꯔꯁꯨ ꯉꯝꯅꯕ ꯑꯗꯨꯝ ꯇꯧꯔꯗꯕꯅꯤ꯫ ꯑꯩ ꯌꯥꯝ ꯁꯤꯡꯉꯗꯕꯅꯤ ꯁꯤꯗꯩꯗꯤ꯫ ꯑꯗꯣ ꯑꯩ ꯁꯨꯡꯆꯥ ꯆꯥꯗꯕꯗꯤ ꯇꯧꯗꯕꯅꯤꯗ꯫ ꯑꯩꯅ ꯐꯅꯌꯥꯝ ꯆꯥꯔꯣꯏꯅ ꯂꯩꯔꯁꯨ ꯃꯃꯥꯅ ꯊꯦꯝꯃꯒ ꯑꯗꯨꯝ ꯈꯔꯗꯤ ꯆꯥꯕꯅꯤꯗ꯫ ꯁꯨꯡꯆꯥ ꯆꯥꯗꯦꯗꯤ ꯍꯥꯏꯅꯨ ꯃꯥ ꯅꯪꯁꯨ꯫" "ꯍꯣꯏꯁꯦ, ꯍꯣꯏꯁꯦ, ꯑꯩ ꯆꯦꯡ ꯑꯝꯇ ꯁꯨꯈꯤꯒꯦꯀꯣ, ꯋꯥꯔꯤꯗ ꯄꯨꯡꯀꯥꯎ ꯍꯦꯛ ꯀꯥꯎꯏ꯫ ꯆꯐꯨ ꯃꯍꯤ ꯊꯥꯡꯒꯠꯈꯤꯒꯁꯦ꯫" ꯑꯁꯤ ꯍꯥꯏꯅꯔꯗꯨꯅ ꯃꯃꯥ ꯃꯆꯥꯗꯨ ꯑꯃꯅ ꯑꯃꯒꯤ ꯃꯇꯦꯡ ꯄꯥꯡꯅꯔꯒ ꯆꯥꯛ ꯏꯁꯤꯡ ꯇꯣꯛꯇꯨꯅ ꯅꯨꯃꯤꯗꯥꯡ ꯑꯗꯨꯗ ꯇꯧꯕ ꯌꯥꯕ ꯊꯕꯛ ꯄꯨꯝꯕ ꯂꯣꯏꯁꯤꯜꯂꯝꯂꯒ ꯃꯥꯒꯤ ꯃꯥꯒꯤ ꯀꯥ ꯇꯝꯅ ꯄꯣꯊꯥꯕ ꯆꯪꯅꯈ꯭ꯔꯦ꯫ ꯃꯇꯝꯗꯤ ꯈꯪꯍꯧꯗꯦ, ꯃꯤꯑꯣꯏꯕꯅ ꯐꯥꯔꯒ ꯊꯝꯕꯁꯨ ꯌꯥꯗꯕꯅꯤꯅ ꯅꯣꯡꯃꯗꯒꯤ ꯅꯤꯅꯤ, ꯅꯤꯅꯤꯗꯒꯤ ꯍꯨꯝꯅꯤ ꯑꯁꯨꯝ ꯑꯁꯨꯝ ꯍꯧꯈꯤꯗꯨꯅ ꯊꯥ ꯑꯃ ꯄꯨꯔꯥ ꯍꯧꯈ꯭ꯔꯦ꯫ ꯔꯣꯁꯟꯁꯨ ꯃꯥꯒꯤ ꯊꯕꯛ ꯍꯥꯏꯗꯣꯛꯇꯨꯅ ꯄ꯭ꯔꯥꯏꯚꯦꯠ ꯕꯦꯡꯛ ꯑꯃꯗ ꯁ꯭ꯇꯥꯐ ꯑꯣꯏꯗꯨꯅ ꯊꯕꯛ ꯄꯨꯕ ꯍꯧꯔꯦ꯫ ꯃꯈꯣꯏꯒꯤ ꯒꯥꯔꯤ ꯑꯆꯧꯕꯗꯨꯁꯨ ꯁꯦꯝꯖꯤꯜꯂꯒ ꯔꯥꯖꯦꯁꯅ ꯊꯧꯅꯈ꯭ꯔꯦ꯫ ꯑꯗꯨꯒ ꯃꯅꯥꯎ ꯅꯨꯄꯥꯒꯤꯗꯤ ꯑꯃ ꯑꯣꯏꯅ ꯂꯩꯕꯤꯈ꯭ꯔꯦ, ꯊꯕꯛ ꯆꯠꯄꯗ ꯒꯥꯔꯤ ꯃꯆꯥꯁꯦ ꯅꯨꯡꯉꯥꯏꯇꯦ ꯍꯥꯏꯗꯨꯅ꯫ ꯅꯥꯀꯟ ꯑꯃꯗꯅ ꯔꯦꯅꯦꯜꯁꯨ ꯇꯥꯏꯕꯪꯒ ꯇꯣꯂꯤꯒꯅ ꯃꯇꯦꯡ ꯄꯥꯡꯕꯤꯗꯨꯅ ꯑꯦꯔꯤꯅꯥꯒ ꯄꯥꯎ ꯐꯥꯎꯅꯕ ꯍꯧꯈ꯭ꯔꯕꯅꯤ꯫ ꯅꯣꯡꯃꯗꯤ ꯃꯈꯣꯏ ꯃꯔꯤꯗꯨ ꯎꯅꯈꯤꯗꯕ ꯀꯨꯏꯔꯦ ꯍꯥꯏꯗꯨꯅ ꯎꯅꯕꯒꯤ ꯅꯨꯃꯤꯠ ꯑꯃ ꯊꯥꯔꯗꯨꯅ ꯏꯆꯝ ꯆꯝꯕ ꯐꯥꯁ ꯐꯨꯗ ꯑꯃꯗ ꯎꯅꯔꯝꯃꯤ꯫ ꯇꯥꯏꯕꯪꯅ, "ꯑꯦꯔꯤꯌꯥ, ꯇꯣꯂꯤꯌꯥ, ꯀꯩ ꯆꯥꯁꯤꯒꯦ? ꯍꯥꯏꯔꯣ꯫ ꯅꯣꯏꯒꯤ ꯑꯄꯥꯝꯕꯗꯣ ꯑꯗꯨꯗ ꯆꯥꯔꯗꯕꯅꯤ ꯉꯁꯤꯗꯤ꯫" "ꯏꯌꯥꯗ ꯌꯥꯏꯗ, ꯑꯩꯈꯣꯏꯗꯤ ꯗꯗꯥ ꯍꯣꯏꯅ ꯆꯥꯕꯗꯣ ꯑꯗꯨꯝ ꯆꯥꯔꯗꯕꯅꯤ꯫ ꯁꯦ, ꯃꯦꯅ꯭ꯌꯨꯁꯤꯗ ꯌꯦꯡꯉꯒ ꯅꯣꯏꯒꯤ ꯑꯄꯥꯝꯕꯗꯣ ꯈꯜꯂꯣ꯫ ꯑꯩꯗꯤ ꯉꯁꯥꯏ ꯎꯁꯣꯞ ꯑꯃ ꯆꯥꯔꯨꯕꯩ ꯄꯨꯛꯁꯦ ꯏꯊꯟ ꯊꯜꯂꯦ, ꯑꯗꯨꯅ ꯖꯨꯁꯀꯨꯝꯕ ꯑꯃ ꯑꯣꯏꯅ ꯊꯛꯑꯒꯦ꯫" ꯔꯦꯅꯦꯜꯒꯤ ꯋꯥꯗꯨ ꯇꯥꯕꯗ ꯇꯥꯏꯕꯪꯅ ꯐꯥꯒꯤ ꯇꯧꯔꯛꯏ꯫ "ꯑꯦ, ꯐꯔꯦ ꯐꯔꯦ, ꯑꯗꯨꯗꯤ ꯑꯩꯈꯣꯏ ꯑꯍꯨꯝ ꯐꯖꯅ ꯆꯥꯊꯔꯒꯦ꯫ ꯅꯪꯅ ꯌꯦꯡꯉꯒ ꯇꯤꯟ ꯌꯣꯠꯄꯒꯤ ꯁꯔꯨꯛ ꯑꯣꯏꯔꯣꯀꯣ꯫" ꯑꯁꯤ ꯍꯥꯏꯔꯒ ꯃꯈꯣꯏ ꯑꯍꯨꯝꯗꯨ ꯄꯨꯟꯅ ꯅꯣꯛꯏ꯫ ꯑꯗꯨꯒ ꯇꯥꯏꯕꯪꯗꯨ ꯇꯣꯂꯤꯗ ꯑꯃꯨꯛ ꯑꯣꯟꯁꯤꯟꯗꯨꯅ, "ꯁꯦ, ꯅꯪꯁꯨ ꯈꯜꯂꯣ, ꯃꯤꯗꯤ ꯃꯦꯅ꯭ꯌꯨꯒ ꯄꯤꯅꯗꯅ ꯌꯥꯝ ꯈꯟꯍꯟꯈꯤꯗꯣꯔꯦ꯫ ꯑꯗꯨꯅ ꯐꯔꯗ꯭ꯔꯥ?" ꯑꯁꯤ ꯍꯥꯏꯔꯒ ꯇꯣꯂꯤꯗꯨ ꯃꯃꯥꯟꯅꯕꯤꯗꯨꯗ ꯑꯣꯟꯁꯤꯟꯗꯨꯅ, "ꯑꯦꯔꯤ, ꯀꯩ ꯆꯥꯁꯤꯒꯦ?" "ꯑꯩꯗꯤ ꯀꯣꯐꯤ ꯀꯞ ꯑꯃꯇꯪ ꯊꯛꯑꯒꯦ꯫" "ꯌꯥꯔꯕꯣ ꯑꯗꯨꯅ?" "ꯌꯥꯔꯦ꯫" "ꯐꯔꯦ, ꯑꯗꯨꯗꯤ ꯑꯩꯁꯨ ꯀꯣꯐꯤ ꯑꯣꯏꯅ ꯊꯛꯑꯒꯦ꯫" ꯇꯣꯂꯤꯒꯤ ꯋꯥꯗꯨꯗ ꯃꯥꯌꯣꯛꯅꯕꯗ ꯐꯝꯂꯤꯕ ꯇꯥꯏꯕꯪꯅ, "ꯑꯦ, ꯀꯩꯅꯣ, ꯀꯩꯝ ꯆꯥꯔꯣꯏꯗ꯭ꯔꯣ ꯍꯥꯏꯁꯦ ꯅꯣꯏ ꯑꯅꯤꯃꯛ? ꯑꯩꯅꯗꯤ ꯃꯌꯥꯝ ꯄꯤꯖꯒꯦ ꯈꯜꯂꯤꯁꯤꯒ, ꯃꯔꯨ ꯑꯣꯏꯅ ꯇꯣꯂꯤ, ꯅꯪꯁꯤꯅꯦ꯫" ꯇꯥꯏꯕꯪꯒꯤ ꯋꯥꯗꯨꯗ ꯑꯦꯔꯤꯅꯥꯒ ꯔꯦꯅꯦꯜꯒꯗꯨ ꯍꯥꯏꯐꯦꯠ ꯌꯦꯡꯅꯔꯒ ꯅꯣꯛꯏ꯫ ꯑꯗꯨꯝꯅ ꯉꯥꯏꯍꯥꯛ ꯂꯩꯔꯕ ꯇꯨꯡꯗ ꯇꯥꯏꯕꯪꯅ ꯑꯆꯥꯄꯣꯠ ꯈꯔꯁꯨ ꯑꯣꯔꯗꯔ ꯇꯧꯔꯝꯃꯤ꯫ ꯃꯈꯣꯏ ꯃꯔꯤꯗꯨ ꯀꯔꯤ ꯀꯔꯤꯅꯣ ꯈꯔ ꯊꯛꯃꯤꯟ ꯆꯥꯃꯤꯟꯅꯔꯒ ꯑꯗꯨꯃꯛ ꯊꯣꯛꯂꯛꯂꯦ꯫ "ꯑꯦꯔꯤꯅꯥ, ꯁꯦ, ꯍꯣꯔꯦꯟ ꯇꯣꯂꯤꯒ ꯅꯕꯥꯅꯤ ꯆꯥꯃꯤꯟꯅꯧ꯫ ꯍꯧꯖꯤꯛꯁꯨ ꯀꯩꯝ ꯆꯥꯁꯤ ꯌꯥꯗ꯭ꯔꯦ ꯅꯕꯥꯅꯤꯗꯤ꯫ ꯑꯩꯈꯣꯏ ꯌꯥꯝ ꯅꯨꯡꯉꯥꯏꯇ꯭ꯔꯦꯕ꯫ ꯁꯦ꯫" "ꯑꯦ, ꯌꯥꯔꯅꯤꯌꯦ ꯗꯗꯥ꯫ "ꯁꯦꯅꯦ, ꯂꯧꯁꯤꯜꯂꯣꯅꯦ, ꯅꯣꯏ ꯑꯅꯤꯒꯤꯅꯦ, ꯄꯦꯛ ꯇꯧꯍꯜꯂꯤꯅꯦ꯫" "ꯑꯦ, ꯑꯩꯗꯤ ꯗꯗꯥꯒꯤ ꯏꯆꯟ ꯑꯃ ꯂꯩ ꯍꯥꯏꯕꯗꯨꯗ ꯃꯥꯒꯤ ꯄꯨꯕꯤꯗꯣꯏ ꯅꯤꯡꯉꯨꯔꯦ꯫ ꯑꯁꯨꯛ ꯌꯥꯝꯕꯁꯤꯗꯤ ꯏꯕꯥꯅꯤꯅ ꯀꯩꯁꯨ ꯆꯥꯕ ꯉꯝꯃꯣꯏꯌꯦ ꯗꯗꯥ꯫ ꯑꯗꯨꯅ ꯃꯌꯣꯝ ꯑꯃꯗꯤ ꯂꯧꯍꯧꯔꯣ꯫ ꯁꯤꯅ ꯌꯥꯔꯅꯤ ꯏꯕꯥꯅꯤꯒꯤꯗꯤ꯫" ꯋꯥꯁꯦ ꯍꯥꯏꯔꯒ ꯑꯦꯔꯤꯅꯥꯗꯨ ꯇꯥꯏꯕꯪꯒꯤ ꯃꯈꯨꯠꯇꯒꯤ ꯃꯌꯣꯝ ꯑꯍꯨꯝꯗꯨꯗꯒꯤ ꯃꯌꯣꯝ ꯑꯃ ꯂꯧꯔꯒ, "ꯑꯗꯨꯗꯤ ꯗꯥ ꯇꯥꯏꯕꯪ, ꯑꯩꯈꯣꯏꯁꯨ ꯆꯠꯅꯕ ꯇꯧꯔꯒꯦ꯫ ꯑꯗꯨꯅ ꯏꯆꯟ ꯑꯃ ꯂꯩ ꯍꯥꯏꯕꯗꯣ ꯑꯗꯨꯒꯤ ꯄꯨꯕꯤꯈ꯭ꯔꯣ꯫" ꯇꯥꯏꯕꯪꯁꯨ ꯄꯨꯂꯞ ꯂꯧꯍꯧ ꯍꯥꯏꯕ ꯌꯥꯗ꯭ꯔꯕꯗꯨꯗ ꯀꯔꯤꯗꯤ ꯎꯄꯥꯏ ꯂꯩ, ꯍꯣꯏ ꯍꯥꯏꯕ ꯅꯠꯇꯅ꯫ ꯑꯁꯨꯝꯅ ꯁꯦꯀꯦꯟ ꯈꯔ ꯂꯩꯔꯒ ꯑꯦꯔꯤꯅꯥꯒ ꯇꯣꯂꯤꯒꯗꯨ ꯆꯠꯂꯒꯦ ꯍꯥꯏꯅ ꯃꯃꯥꯏ ꯂꯩꯊꯣꯔꯛꯄꯅꯤ꯫ ꯃꯤꯀꯨꯞꯇꯨꯗ ꯔꯣꯁꯟꯒ ꯑꯜꯕꯤꯅꯥꯒꯁꯨ ꯅꯣꯛ ꯅꯣꯛꯇꯨꯅ ꯑꯜꯕꯤꯅꯥꯅ ꯔꯣꯁꯟꯒꯤ ꯄꯥꯝꯕꯣꯝꯗ ꯀꯣꯜꯂꯒ ꯆꯪꯃꯤꯟꯅꯔꯛꯄꯗꯨ ꯎꯕꯗ ꯑꯦꯔꯤꯅꯥꯗꯨ ꯃꯆꯤꯟꯗꯨ ꯇꯞꯂꯞꯅ ꯁꯣꯜꯂꯤ꯫ "ꯗꯥꯁꯟ꯫" ꯃꯇꯧ ꯑꯗꯨ ꯎꯕꯗ ꯇꯣꯂꯤꯁꯨ ꯍꯥꯏꯒꯦ ꯌꯥꯎꯅ ꯍꯥꯏꯔꯛꯏ, "ꯗꯥ ꯔꯦꯅꯦꯜ, ꯗꯥ ꯇꯥꯏꯕꯪ, ꯊꯤꯟꯅꯤ ꯍꯥꯏꯗꯥꯏꯅꯦ, ꯂꯥꯛꯑꯣ꯫ ꯊꯦꯡꯉꯦ, ꯆꯠꯅꯕ ꯇꯧꯔꯁꯦ ꯍꯥꯏꯔꯒ꯫" ꯑꯁꯤ ꯍꯥꯏꯗꯨꯅ ꯅꯨꯄꯥ ꯑꯅꯤꯗꯨꯒꯤ ꯃꯥꯡ ꯊꯥꯗꯨꯅ ꯑꯦꯔꯤꯅꯥꯒꯤ ꯃꯈꯨꯠ ꯁꯝꯂꯒ ꯇꯣꯂꯤꯗꯨ ꯆꯠꯄ ꯍꯧꯈ꯭ꯔꯦ꯫ ꯇꯧꯔꯤꯕ ꯃꯑꯣꯡꯗꯨ ꯔꯣꯁꯟꯒꯤ ꯃꯤꯠꯃꯥꯡꯗꯅꯤꯅ ꯎꯗꯕ ꯁꯥꯕꯁꯨ ꯉꯝꯈꯤꯗ꯭ꯔꯦ꯫ ꯔꯣꯁꯟꯗꯨ ꯂꯥꯛꯄꯒꯤ ꯁꯛꯐꯝꯒ ꯍꯧꯖꯤꯛ ꯑꯣꯏꯔꯤꯕ ꯁꯛꯐꯝꯗꯨꯒ ꯃꯥꯟꯅꯈꯤꯗ꯭ꯔꯦ꯫ ꯃꯇꯧ ꯑꯗꯨꯗ, "ꯗꯥꯝꯆꯥ, ꯀꯩꯗꯧꯔꯒꯦ? ꯅꯁꯥ ꯅꯨꯡꯉꯥꯏꯔꯛꯇ꯭ꯔꯕꯣ?" "ꯀꯩꯁꯨ ꯇꯧꯗꯦꯗ꯫" ꯑꯁꯤ ꯍꯥꯏꯔꯒ ꯐꯥꯁ ꯐꯨꯗ ꯃꯅꯨꯡ ꯇꯝꯅ ꯆꯪꯃꯤꯟꯅꯔꯛꯂꯦ꯫ ꯑꯜꯕꯤꯁꯨ ꯔꯣꯁꯟꯗ ꯀꯣꯜꯂꯝꯕ ꯑꯗꯨ ꯇꯞꯅ ꯊꯥꯗꯣꯛꯇꯨꯅ ꯆꯤꯌꯔ ꯑꯃꯒꯤ ꯃꯅꯥꯛꯇ ꯆꯪꯁꯤꯟꯗꯨꯅ ꯐꯝꯈ꯭ꯔꯦ꯫ ꯔꯣꯁꯟꯗꯤ ꯃꯅꯤꯡꯂꯣꯝꯗ ꯍꯟꯅ ꯍꯟꯅ ꯌꯦꯡꯂꯒ ꯋꯥꯈꯜꯗ ꯁꯨꯝꯅ ꯈꯜꯂꯤ, "ꯀꯩꯅꯣꯅꯦ, ꯑꯗꯨꯏ ꯑꯉꯥꯡꯗꯨꯕꯨ ꯅꯨꯄꯥꯒ ꯀꯣꯏꯈ꯭ꯔꯖꯥꯠꯂꯅꯦ? ꯑꯁ, ꯄꯥꯝꯗꯤ ꯄꯥꯝꯃꯨꯈ꯭ꯔꯦꯗ꯫ ꯑꯩꯒꯤꯁꯨ ꯑꯣꯏꯍꯧꯗ ꯃꯤꯒꯤ ꯑꯣꯏꯈꯤꯕ ꯇꯥꯔꯦꯅꯦ ꯇꯧꯔꯤꯁꯦ꯫ ꯑꯩꯅꯗꯤ ꯁꯥꯎꯁꯤꯟꯅꯔꯒ ꯑꯩꯅ ꯍꯥꯏꯕꯗꯣ ꯃꯥꯅ ꯌꯥꯔꯛꯀꯗ꯭ꯔꯅ ꯈꯜꯂꯨꯕꯅꯦꯕ꯫ ꯑꯗꯨꯒꯗꯤ ꯃꯥꯗꯤ ꯅꯨꯄꯥ ꯀꯣꯏꯔ ꯃꯥꯜꯂꯦꯅꯦ꯫ ꯑꯁ, ꯑꯩꯁꯤꯁꯨꯕ ꯑꯃ ꯀꯣꯏꯅ ꯀꯣꯏꯅ ꯄꯦꯟꯊꯣꯛꯄ ꯍꯦꯛ ꯉꯝꯗꯦ ꯇꯧꯔꯤꯁꯦ꯫ ꯏꯃꯥꯡꯗ ꯐꯝꯃꯤꯁꯤꯁꯨ ꯀꯩꯁꯨ ꯋꯥꯠꯄ ꯅꯠꯇꯦꯕ꯫ ꯁꯤꯗꯕꯨ ꯑꯩꯅ ꯍꯧꯖꯤꯛꯀꯤ ꯂꯥꯏꯔꯕꯤꯗꯣ ꯁꯨꯝ ꯈꯜꯂ ꯂꯩ꯫ ꯀꯥꯟꯗꯦꯗ, ꯋꯥꯔꯤ ꯅꯨꯡꯉꯥꯏꯅ ꯑꯗꯨꯝ ꯁꯥꯒꯦ꯫ ꯀꯜꯂꯛꯄꯅꯤ, ꯀꯟꯖꯥꯎꯕꯅꯤ, ꯅꯨꯡꯁꯤꯕ ꯅꯠꯇꯦ, ꯅꯨꯄꯤꯗꯨꯕꯨ ꯃꯥꯡꯍꯟꯒꯦ ꯈꯟꯕꯅꯤ꯫ ꯅꯨꯄꯥꯗꯨꯒꯤ ꯂꯨꯗ꯭ꯔꯕ ꯂꯝꯆꯠꯇꯨꯅ ꯑꯁꯤꯡꯕꯤꯅꯤ ꯍꯥꯏꯒꯗ꯭ꯔꯥ, ꯑꯄꯪꯕꯤꯅꯤ ꯂꯧꯒꯗ꯭ꯔꯥ? ꯅꯝꯊꯥꯛ ꯍꯩꯕ ꯅꯨꯄꯥꯁꯤꯒꯤ ꯂꯥꯡꯗ ꯊꯨꯕ ꯉꯝꯈꯤꯗ꯭ꯔꯕꯤ ꯅꯨꯖꯥꯗꯣ꯫ ꯍꯥꯏꯔꯣꯏ ꯀꯅꯥꯅꯁꯨ, ꯑꯄꯪꯕꯤꯅꯤ ꯅꯪꯗꯤ꯫ ꯀꯔꯝꯅ ꯍꯥꯏꯒꯅꯤ ꯑꯁꯨꯛ ꯁꯤꯡꯕꯤ ꯅꯨꯄꯤꯁꯤꯕꯨ? ꯍꯥꯏꯔꯤꯕ ꯃꯤꯅ ꯂꯥꯟꯒꯅꯤ, ꯍꯥꯏꯕꯤꯅꯕꯁꯨ ꯂꯩꯇꯦ ꯀꯅꯥꯝꯇ꯫ ꯔꯣꯁꯟꯒ ꯑꯜꯕꯤꯅꯥꯒꯁꯨ ꯋꯥꯔꯤ ꯇꯧꯔꯤ꯫ ꯗꯥꯝꯆꯥ, ꯅꯣꯏ ꯑꯣꯐꯤꯁꯇꯨꯕꯨ ꯅꯨꯡꯉꯥꯏꯕ꯭ꯔꯣ? ꯀꯃꯥꯏ ꯀꯃꯥꯏ ꯇꯧꯒꯦ? ꯈꯪꯗꯦꯗ, ꯍꯧꯕꯗ ꯉꯥꯏꯔꯤꯕꯅꯤꯅ ꯀꯃꯥꯏ ꯍꯥꯏꯗꯣꯏꯅꯣ ꯈꯪꯗꯦ꯫ ꯅꯨꯡꯉꯥꯏ ꯅꯨꯡꯉꯥꯏꯇꯦ ꯑꯗꯨꯅꯦ꯫ ꯑꯗꯨꯕꯨꯗꯤ ꯆꯨꯝꯕ꯫ ꯈꯔ ꯂꯩꯔꯗꯤ ꯈꯪꯉꯅꯤꯗꯀꯣ꯫ ꯈꯔ ꯂꯩꯔꯗꯤ ꯈꯪꯉꯅꯤ꯫ ꯑꯗꯣ ꯃꯧ ꯑꯃ ꯌꯥꯎꯋꯦ, ꯑꯉꯥꯡꯁꯨ ꯃꯥꯜꯂꯦ꯫ ꯃꯥꯅ ꯂꯥꯡꯕ ꯏꯁꯧꯁꯤꯗꯤ ꯀꯔꯤꯗ ꯍꯥꯏꯔꯨꯅꯤ? ꯃꯁꯛꯁꯨ ꯌꯥꯝ ꯐꯖꯩ꯫ ꯏꯁ, ꯃꯁꯛ ꯌꯥꯝ ꯐꯖꯩ ꯀꯥꯏꯌꯦ꯫ ꯅꯪ ꯃꯧꯗꯨꯗ ꯉꯥꯎꯔꯤꯕ꯭ꯔꯕ, ꯍꯥ? ꯑꯁ, ꯑꯕꯦ, ꯅꯪꯁꯤꯁꯨꯕ ꯑꯣꯟꯊꯣꯛ ꯑꯣꯟꯊꯣꯛꯄꯅꯤ꯫ ꯀꯃꯥꯏꯅ ꯑꯩꯅ ꯃꯧꯗꯨꯗ ꯉꯥꯎꯗꯣꯏꯅꯣ? ꯃꯥꯒꯤ ꯃꯁꯛ ꯈꯨꯐꯖꯗꯨꯒ ꯑꯉꯥꯡꯁꯨ ꯃꯥꯜꯂꯤ꯫ ꯀꯃꯥꯏꯅ ꯑꯩꯅ ꯃꯤꯒꯤ ꯃꯧꯗꯨꯗ ꯉꯥꯎꯗꯣꯏꯅꯣ? ꯃꯥꯒꯤ ꯃꯁꯛ ꯈꯨꯐꯖꯗꯨꯒ ꯑꯉꯥꯡꯁꯨ ꯃꯥꯜꯂꯤ꯫ ꯂꯥꯡꯉꯤꯕ ꯏꯁꯧꯗꯨꯒ ꯌꯥꯝ ꯆꯥꯟꯅꯗꯦ ꯍꯥꯏꯒꯦ ꯇꯧꯕꯅꯦ꯫ ꯅꯪꯅ ꯍꯥꯟꯅ ꯍꯦꯛꯇ ꯂꯥꯛꯂꯦ꯫ ꯇꯜꯂꯤꯍꯦ ꯑꯣꯏꯕ ꯅꯪꯁꯤꯗꯤ꯫ ꯅꯪꯒꯤ ꯈꯨꯍꯥꯏꯗꯨꯅꯅꯦ ꯈꯪꯉꯕ? ꯌꯦꯡꯉꯣꯏꯗꯤ, ꯃꯧꯒꯤ ꯋꯥꯈꯛ ꯅꯠꯇꯦ, ꯑꯩ ꯅꯠꯇꯕ ꯅꯨꯄꯤ ꯑꯃ ꯍꯦꯛ ꯀꯣꯏꯔꯦ ꯇꯥꯕꯗꯅꯦ, ꯑꯩꯅ ꯀꯩꯗꯧꯔꯛꯀꯦ ꯌꯦꯡꯉꯨ꯫ ꯑꯁ, ꯑꯕꯦ, ꯅꯪꯒꯤ ꯃꯑꯣꯡꯁꯤꯗꯤ ꯑꯩ ꯀꯤꯕ ꯑꯃ ꯌꯥꯎꯔꯛꯑꯦꯀꯣ꯫ ꯈꯔ ꯈꯔ ꯀꯤꯌꯣ꯫ ꯀꯤꯍꯟꯕ ꯑꯃ ꯌꯥꯎꯗ꯭ꯔꯗꯤꯅꯦ, ꯅꯪꯁꯦ ꯅꯃꯤꯠ ꯌꯥꯝ ꯉꯥꯎꯗꯣꯔꯤ ꯈꯪꯉꯕ? ꯑꯁ, ꯅꯪꯁꯤꯗꯤꯕ꯫ ꯑꯁꯤ ꯍꯥꯏꯔꯒ ꯃꯀꯣꯛꯇꯣ ꯇꯞꯅ ꯇꯞꯅ ꯅꯥꯜꯂꯒ ꯂꯩꯈ꯭ꯔꯦ꯫ ꯑꯁꯣꯝꯗꯁꯨ ꯇꯥꯏꯕꯪꯒ ꯔꯦꯅꯦꯜꯒꯅ ꯇꯣꯂꯤꯒ ꯑꯦꯔꯤꯅꯥꯒꯕꯨ ꯑꯋꯣꯏ ꯇꯥꯅ ꯊꯤꯟꯕꯤꯔꯛꯑꯝꯃꯤ꯫ ꯒꯥꯔꯤ ꯃꯅꯨꯡ ꯑꯗꯨꯗ ꯋꯥꯔꯤ ꯁꯥꯕꯁꯨ ꯂꯦꯞꯇꯦ꯫ ꯇꯨꯃꯤꯟꯅ ꯂꯩꯕ ꯍꯩꯇꯕ ꯑꯅꯤꯗꯨꯗꯤ ꯑꯋꯥꯏ ꯑꯈꯨꯝꯁꯨ ꯇꯧꯅꯔꯝꯃꯤ꯫ ꯅꯪꯒ ꯀꯣꯏꯅꯔꯝꯃꯤꯔꯕ ꯍꯧꯖꯤꯛ ꯅꯨꯄꯥꯗꯣ? ꯑꯁ, ꯀꯥꯏꯗꯩꯅꯣꯍꯦ, ꯑꯩꯒ ꯀꯣꯏꯅꯔꯝꯕ꯭ꯔꯥ ꯀꯥꯏꯌꯦ꯫ ꯑꯗꯨꯒ ꯀꯩꯒꯤꯅꯣꯕ ꯅꯪꯅ ꯅꯨꯄꯥꯗꯣ ꯎꯔꯒ ꯑꯗꯨꯌꯥꯝ ꯁꯥꯎꯔꯤꯗꯨꯕꯣ? ꯑꯇꯩ ꯂꯥꯏꯔꯤ, ꯉꯁꯥꯏ ꯅꯨꯄꯥꯒ ꯅꯨꯄꯤꯒꯗꯣ ꯄꯨꯔꯥ ꯐꯣꯔꯦꯟꯒꯤ ꯃꯑꯣꯡꯅꯤꯅꯦ ꯁꯥꯔꯤꯗꯣ꯫ ꯅꯨꯄꯤꯗꯨꯅ ꯃꯔꯣꯜ ꯑꯃ ꯃꯤꯠ ꯅꯥꯕꯅꯦ, ꯌꯥꯝ ꯍꯦꯟꯖꯤꯟꯅꯩꯌꯦꯕ, ꯃꯤꯠ ꯅꯥꯏꯌꯦꯕ ꯑꯩꯗꯤ꯫ ꯅꯨꯄꯤꯗꯨꯅ ꯃꯔꯣꯜ ꯑꯃ ꯃꯤꯠ ꯅꯥꯕꯅꯦ, ꯌꯥꯝ ꯍꯦꯟꯖꯤꯟꯅꯩꯌꯦꯕ꯫ ꯑꯁ, ꯃꯗꯨꯏ ꯅꯨꯄꯤꯗꯣ ꯎꯕꯗ ꯃꯤꯠ ꯏꯟꯊꯣꯛ ꯅꯥꯔꯦꯍꯦ꯫ ꯑꯁ, ꯌꯥꯔꯦꯍꯦ ꯅꯪꯁꯨ, ꯉꯥꯡꯈ꯭ꯔꯗꯤ ꯂꯣꯏꯁꯤꯟꯕ ꯅꯥꯏꯗꯦ꯫ ꯇꯣꯂꯤ, ꯅꯣꯏ ꯗꯥ ꯇꯥꯏꯕꯪꯁꯦ ꯈꯔ ꯈꯔ ꯁꯦꯟꯅꯖꯧ꯫ ꯅꯠꯇ꯭ꯔꯗꯤ ꯕꯦꯔꯥ ꯀꯥꯔꯛꯁꯅꯤꯀꯣ ꯍꯌꯦꯡꯋꯥꯏ꯫ ꯀꯥꯇꯨ ꯀꯥꯔꯟꯒ ꯇꯧꯕ ꯌꯥꯔꯣꯏꯗ ꯑꯩꯒ ꯂꯣꯏꯅꯔꯗꯤ꯫ ꯑꯩꯅ ꯅꯍꯥꯟꯅ ꯋꯥꯔꯅꯤꯡ ꯄꯤꯈ꯭ꯔꯕꯅꯦ ꯗꯥ ꯔꯦꯅꯦꯜ꯫ ꯀꯩꯒꯨꯝꯕ ꯁꯤꯗꯒ ꯇꯧꯔꯛꯑꯗꯤꯅꯦ, ꯇꯣꯂꯤ ꯀꯅꯥꯅꯣꯗꯣ ꯐꯖꯅ ꯈꯪꯍꯟ ꯇꯥꯔꯦꯗꯅ꯫ ꯁꯤ ꯍꯥꯏꯔꯒ ꯇꯣꯂꯤꯗꯨ ꯇꯞꯂꯞꯅ ꯅꯣꯛꯏ꯫ ꯑꯗꯨꯒ ꯃꯈꯥ ꯇꯥꯔꯛꯂꯝꯃꯤ꯫ "ꯗꯥ ꯔꯦꯅꯦ, ꯑꯦꯔꯤ ꯅꯕꯥꯅꯤꯗꯤ ꯋꯥꯁꯨ ꯑꯝꯇ ꯉꯥꯡꯅꯗꯦ, ꯏꯀꯥꯏꯕꯩꯔꯣ?" ꯋꯥꯗꯨ ꯇꯥꯕꯗ ꯔꯦꯅꯦꯜꯗꯨ ꯃꯃꯥꯡꯒꯤ ꯃꯤꯔꯔꯗꯨꯗꯩ ꯑꯦꯔꯤꯅꯥꯗ ꯍꯥꯏꯐꯦꯠ ꯌꯦꯡꯂꯛꯏ꯫ ꯑꯦꯔꯤꯅꯥꯁꯨ ꯃꯃꯥꯏꯗꯨ ꯍꯦꯛ ꯅꯣꯡꯈꯠꯂꯛꯄꯒ ꯑꯅꯤꯗꯨ ꯃꯤꯠ ꯆꯥꯟꯅꯩ꯫ ꯑꯦꯔꯤꯅꯥꯁꯨ ꯃꯁꯥ ꯈꯪꯖꯗ ꯅꯣꯛꯐꯦꯠ ꯇꯧꯔꯛꯏ꯫ ꯇꯣꯂꯤꯒꯤ ꯋꯥꯗꯨ ꯇꯥꯕꯗ, "ꯑꯁ, ꯅꯣꯏꯗꯕꯨ ꯀꯩꯒꯤ ꯏꯀꯥꯏꯗꯣꯏꯅꯣꯗ? ꯁꯨꯝ ꯃꯃꯜ ꯂꯩꯍꯟꯁꯤꯔꯅ ꯇꯧꯕꯅꯤꯗ꯫ ꯁꯦꯁ, ꯌꯥꯗꯦꯀꯣ ꯃꯤꯗꯤ, ꯏꯀꯥꯏꯕꯒ ꯌꯥꯝ ꯈꯪꯗꯕꯩ ꯃꯑꯣꯡꯅꯤꯅꯦ꯫ ꯑꯗꯨꯅ ꯐꯩꯗ, ꯅꯨꯄꯥ ꯊꯣꯛꯅ ꯀꯣꯏꯒꯗꯕꯅꯦ ꯅꯨꯄꯤ ꯀꯣꯏꯕ ꯍꯥꯏꯁꯤꯗꯤ, ꯅꯠꯇ꯭ꯔꯥ ꯗꯥ ꯔꯦꯅꯦꯜ?" ꯋꯥꯗꯨ ꯇꯥꯕꯗ ꯇꯥꯏꯕꯪꯅ, "ꯏꯁ, ꯅꯨꯄꯥ ꯊꯣꯛꯅ ꯀꯣꯏꯒꯗꯕꯅꯤ ꯀꯥꯏꯅ, ꯑꯩꯗꯤ ꯅꯨꯄꯥ ꯊꯣꯛꯇ꯭ꯔꯕ ꯍꯥꯏꯁꯤꯕꯣ?" "ꯑꯩꯕꯨ ꯗꯥ ꯇꯥꯏꯕꯪꯁꯦ ꯅꯨꯄꯥ ꯊꯣꯛꯇ꯭ꯔꯦ ꯀꯥꯏꯅ ꯍꯥꯏꯈ꯭ꯔꯕ ꯍꯧꯖꯤꯛꯀꯤꯗꯨꯕꯣ?" "ꯍꯥꯏꯗ꯭ꯔꯁꯨ ꯍꯥꯏꯕꯒ ꯆꯞ ꯃꯥꯟꯅꯩ ꯈꯪꯕ꯭ꯔꯥ?" "ꯑꯦ, ꯑꯗꯨꯅ ꯗꯥ ꯇꯥꯏꯕꯪꯅ ꯅꯕꯨꯛ ꯐꯠꯇꯕꯩ ꯈꯟꯖꯕꯅꯤꯗꯅ꯫" "ꯏꯁ, ꯑꯩꯕꯨ ꯄꯨꯛ ꯐꯠꯇꯕꯩꯅꯦ ꯀꯥꯏꯅ꯫ ꯅꯪ ꯀꯣ, ꯅꯪ ꯉꯁꯤ ꯁꯣꯏꯔꯣꯏꯍꯦ ꯑꯩꯅ꯫ ꯀꯩꯗꯧꯗꯣꯏꯕ ꯍꯥ? ꯀꯩꯗꯧꯗꯣꯏꯅꯣꯕ ꯑꯩꯁꯦ ꯅꯪꯅ?" "ꯚꯥꯏ, ꯃꯁꯤ ꯅꯨꯄꯤꯁꯦ ꯐꯖꯅ ꯍꯧꯔꯦ꯫ ꯃꯁꯤ ꯌꯨꯝꯗ ꯄꯨꯕꯅ ꯐꯔꯅꯤꯗ꯫ ꯑꯦꯔꯤꯅꯥꯁꯦ ꯍꯥꯟꯅ ꯊꯤꯜꯂꯝꯃꯁꯦ, ꯑꯗꯨꯒ ꯃꯁꯤ ꯅꯨꯄꯤꯁꯦ ꯌꯨꯝꯗ ꯑꯣꯏꯅ ꯄꯨꯁꯜꯂꯒꯦ꯫" "ꯏꯁ, ꯄꯨꯔꯣꯍꯦ, ꯍꯧꯖꯤꯛꯃꯛ ꯄꯨꯔꯣꯅꯦꯍꯦ꯫ ꯑꯦꯔꯤꯒꯁꯦ ꯀꯣꯟꯅ ꯊꯤꯜꯂꯨꯁꯦ꯫ ꯃꯁꯛꯁꯤꯒ ꯀꯩ ꯊꯣꯛꯑꯦꯅ ꯉꯥꯡꯖꯁꯥꯏꯅꯣ ꯈꯪꯗꯦꯃꯤ꯫" ꯑꯅꯤꯗꯨꯒꯤ ꯃꯑꯣꯡꯗ ꯑꯦꯔꯤꯅꯥꯒ ꯔꯦꯅꯦꯜꯒꯁꯨ ꯃꯤꯠꯌꯦꯡꯅ ꯃꯔꯣꯜ ꯂꯣꯟꯅꯗꯨꯅ ꯅꯣꯛꯂꯛꯏ꯫ ꯔꯦꯅꯦꯜꯒ ꯑꯦꯔꯤꯅꯥꯒꯅ ꯑꯅꯤꯗꯨꯕꯨ ꯈꯥꯝꯕꯣꯏ ꯀꯩꯕꯣꯏ ꯇꯧꯔꯒ ꯇꯨꯃꯤꯟ ꯂꯩꯍꯟꯈ꯭ꯔꯦ꯫ ꯑꯁꯨꯝ ꯂꯥꯛꯄꯅ ꯅꯨꯄꯤ ꯑꯅꯤꯗꯨꯒꯤ ꯃꯌꯨꯝꯁꯨ ꯌꯧꯁꯤꯜꯂꯛꯂꯦ꯫ ꯊꯣꯡꯒꯥꯟꯗ ꯗꯥꯏꯔꯦꯛ ꯈꯥꯝꯕꯗꯤ ꯅꯨꯡꯉꯥꯏꯇ꯭ꯔꯦ ꯍꯥꯏꯗꯨꯅ ꯊꯣꯡꯒꯥꯟ ꯌꯧꯗ꯭ꯔꯤꯉꯩ ꯂꯩꯔꯛ ꯃꯆꯤꯟꯗꯨꯗ ꯈꯥꯝꯂꯦ꯫ ꯅꯨꯄꯤ ꯑꯅꯤꯗꯨꯁꯨ ꯀꯨꯝꯊꯗꯨꯅ ꯂꯩꯍꯧꯔꯒꯦ ꯍꯥꯏꯔꯝꯂꯒ ꯆꯪꯈ꯭ꯔꯦ꯫ ꯅꯨꯄꯥ ꯑꯅꯤꯗꯨꯁꯨ ꯃꯌꯨꯝ ꯃꯥꯏꯀꯩ ꯄꯥꯡꯂꯛꯂꯦ꯫ ꯅꯥꯀꯟ ꯑꯃꯗꯅ ꯔꯥꯖꯦꯁꯇꯨ ꯃꯃꯥꯟꯅꯕ ꯑꯃꯒ ꯊꯕꯛ ꯆꯠꯂꯨꯔꯒ ꯍꯜꯂꯛꯄꯅꯤ꯫ ꯂꯝꯕꯤ ꯃꯇꯦꯛ ꯑꯃꯗꯤ ꯎꯐꯨꯜꯅ ꯃꯤꯠ ꯄꯥꯡꯕ ꯐꯥꯎꯕ ꯉꯝꯗꯕꯅꯤ꯫ ꯃꯇꯦꯛꯇꯨ ꯌꯧꯔꯛꯄꯗ ꯒꯥꯔꯤ ꯊꯧꯔꯤꯕ ꯔꯥꯖꯦꯁꯇꯤ ꯃꯃꯤꯠ ꯎꯏꯁꯜꯂꯒ ꯁꯦꯂꯔꯗꯨ ꯈꯪꯂꯩ ꯂꯩꯈꯠꯂꯒ ꯃꯤꯠꯅ ꯀꯨꯞꯄꯗ ꯂꯥꯟꯊꯣꯛꯂꯒꯦ ꯍꯥꯏꯕꯒꯤ ꯃꯑꯣꯡꯗ ꯊꯧꯔꯛꯏ꯫ ꯈꯪꯍꯧꯗꯦ, ꯅꯨꯄꯤ ꯑꯃꯅ "ꯏꯃꯥ!" ꯈꯣꯟꯖꯦꯜꯗꯨ ꯇꯥꯕꯗ ꯔꯥꯖꯦꯁꯇꯨ ꯕ꯭ꯔꯦꯛꯇꯨ ꯈꯪꯐꯥ ꯐꯥꯏ꯫ ꯒꯥꯔꯤ ꯃꯆꯥꯒ ꯑꯣꯏꯕꯗꯨꯗ ꯑꯗꯨꯝꯅ ꯇꯧꯔꯛꯄ ꯑꯗꯨꯗꯗꯤ ꯃꯅꯤꯡꯗ ꯇꯣꯡꯂꯤꯕ ꯔꯦꯛꯁꯇꯨ ꯃꯁꯥꯗꯨ ꯈꯪꯄꯥꯏ ꯄꯥꯏꯈꯠꯂꯤ꯫ ꯑꯗꯨꯕꯨ ꯔꯥꯖꯦꯁꯇꯤ ꯃꯅꯤꯡꯗ ꯃꯃꯥꯟꯅꯕ ꯌꯥꯎꯔꯤ ꯍꯥꯏꯕꯒ ꯄꯨꯡꯀꯥꯎ ꯀꯥꯎꯔꯦ꯫ ꯅꯨꯄꯤ ꯑꯗꯨꯒꯤ ꯈꯣꯟꯖꯦꯜ ꯑꯗꯨꯗ꯫ ꯎꯐꯨꯜꯅ ꯄꯨꯡꯃꯝ ꯃꯝꯕ ꯖꯒꯥ ꯑꯗꯨ ꯍꯦꯛ ꯂꯥꯟꯊꯣꯔꯛꯄꯗꯅꯤ ꯅꯨꯄꯤ ꯑꯗꯨꯅ ꯈꯣꯡꯃꯤꯠꯇꯨ ꯅꯥꯜꯂꯒ ꯂꯩꯔꯝꯕ ꯑꯗꯨ꯫ ꯃꯗꯨ ꯎꯕꯗ ꯔꯥꯖꯦꯁꯇꯨ ꯒꯥꯔꯤꯗꯒꯤ ꯐꯠ ꯀꯨꯝꯊꯈꯤꯕ ꯈꯪꯍꯧꯗꯦ꯫ ꯔꯦꯛꯁꯁꯨ ꯃꯇꯧ ꯑꯗꯨꯗ ꯃꯁꯥꯗꯨ ꯈꯔ ꯆꯈꯠꯂꯛꯇꯨꯅ ꯒꯥꯔꯤꯗꯨꯕꯨ ꯉꯥꯛꯂꯛꯏ꯫ ꯑꯗꯨꯒ ꯒꯥꯔꯤꯗꯨ ꯃꯇꯥꯏ ꯋꯥꯏꯔꯞ ꯑꯃꯗ ꯈꯥꯝꯂꯒ ꯉꯥꯏꯍꯥꯛ ꯑꯅꯤꯗꯨꯒꯤ ꯃꯇꯧꯗꯨ ꯌꯦꯡꯉꯤ꯫ "ꯁꯣꯛꯄ꯭ꯔꯣ? ꯑꯁ, ꯀꯩꯅꯣ ꯁꯣꯛꯄ꯭ꯔꯕꯣ? ꯃꯤꯉꯣꯟꯗ ꯈꯦꯠꯂꯒ ꯆꯠꯈ꯭ꯔꯒ꯫ ꯀꯌꯥꯝ ꯁꯣꯛꯑꯒꯦ? ꯗꯣꯛꯇꯔ ꯆꯠꯁꯤꯔꯥ?" "ꯌꯥꯔꯦ ꯏꯕꯨꯡꯉꯣ, ꯀꯩꯁꯨ ꯁꯣꯛꯇꯦ, ꯆꯠꯍꯧꯔꯣ꯫ ꯀꯔꯤ ꯊꯣꯛꯏꯅ ꯏꯪꯅ ꯇꯞꯅ ꯊꯧ ꯌꯥꯗ꯭ꯔꯣ? ꯒꯥꯔꯤꯗꯣ ꯊꯧꯕ ꯍꯩꯇ꯭ꯔꯒꯅ ꯊꯧꯔꯨꯔꯅꯨ ꯈꯪꯉꯕ? ꯀꯔꯤ ꯅꯨꯄꯥꯅꯣ ꯈꯪꯗꯦꯃꯤ꯫" "ꯑꯩ ꯇꯁꯦꯡꯅ ꯎꯍꯧꯗꯕꯅꯦ꯫ ꯂꯝꯕꯤꯒꯤ ꯎꯐꯨꯜꯁꯤꯒ ꯀꯩꯒ ꯃꯤꯠ ꯄꯥꯡꯕ ꯉꯝꯗꯕ, ꯑꯗꯨꯅꯅꯦ꯫" ꯋꯥꯗꯨ ꯂꯣꯏꯕ ꯅꯪꯗꯦ ꯔꯤꯑꯣꯅꯥꯗꯨ ꯌꯥꯝ ꯁꯥꯎꯅ, "ꯌꯥꯔꯦ ꯆꯠꯂꯣ, ꯃꯈꯥ ꯇꯥꯔꯛꯑꯅꯨ, ꯅꯁꯛꯇꯨ ꯌꯦꯡꯅꯤꯡꯗꯦ꯫" ꯑꯁꯤ ꯍꯥꯏꯔꯒ ꯈꯣꯡꯃꯤꯠꯇꯨ ꯄꯥꯏꯔꯒ ꯅꯣꯏ ꯅꯣꯏꯗꯨꯅ ꯃꯆꯤꯟꯗ ꯁꯨꯝꯅ ꯍꯥꯏꯔꯛꯏ, "ꯑꯁ, ꯑꯌꯣꯃꯥ, ꯈꯣꯡꯃꯤꯠꯀꯁꯦ ꯌꯥꯎꯗ꯭ꯔꯕ ꯈꯪꯗꯦꯃꯤ ꯑꯩꯕꯨ ꯇꯧꯔꯤꯁꯤꯕꯣ꯫" ꯋꯥꯗꯨ ꯇꯥꯕꯗ ꯔꯥꯖꯦꯁꯇꯨ ꯄꯥꯏꯔꯨꯕꯁꯨ ꯌꯥꯗꯒꯨꯝ ꯇꯧ, ꯔꯤꯑꯣꯅꯥꯒꯤ ꯃꯑꯣꯡꯗꯨꯗ ꯀꯤꯔꯕꯅꯤ ꯃꯥꯗꯤ꯫ ꯇꯥꯟꯖꯥ ꯑꯗꯨꯗ ꯔꯦꯛꯁꯇꯣ ꯆꯪꯁꯤꯜꯂꯛꯇꯨꯅ, "ꯀꯌꯥꯝ ꯁꯣꯛꯀꯦ? ꯑꯩꯈꯣꯏ ꯁꯣꯏꯈ꯭ꯔꯦ꯫ ꯎꯐꯨꯜꯁꯤꯅ ꯃꯔꯝ ꯑꯣꯏꯔꯒ ꯁꯣꯝꯗ ꯈꯨꯗꯤ ꯊꯤꯕ ꯊꯣꯛꯍꯟꯕꯒꯤꯗꯃꯛ ꯑꯩꯈꯣꯏꯕꯨ ꯉꯥꯛꯄꯤꯌꯨ꯫ ꯅꯪ ꯑꯃꯗꯤ ꯈꯔ ꯅꯣꯔꯃꯦꯜ ꯇꯥꯅ ꯎꯏ꯫ ꯑꯗꯣ ꯅꯪꯅ ꯑꯃꯨꯛ ꯀꯅꯥꯅꯣ? ꯁꯤꯗꯒꯤ ꯅꯨꯄꯤꯔ ꯅꯨꯄꯥꯔ ꯈꯪꯗꯕꯁꯤꯒ ꯂꯥꯛꯃꯤꯟꯅꯕ ꯃꯤꯔꯣ?" "ꯑꯧ, ꯑꯩꯒꯤ ꯃꯔꯨꯞꯅꯦ꯫ ꯏꯕꯥꯅꯤ ꯊꯕꯛ ꯑꯃ ꯆꯠꯂꯨꯔꯒ ꯍꯜꯂꯛꯄꯅꯦ꯫ ꯑꯗꯨꯗ ꯅꯨꯃꯤꯗꯥꯡ ꯋꯥꯏꯔꯝꯒ ꯑꯣꯏꯁꯤꯜꯂꯛꯄꯁꯤꯗ ꯂꯝꯕꯤꯁꯤꯁꯨ ꯒꯥꯔꯤ ꯈꯔ ꯆꯤꯜꯂꯦ ꯇꯧꯔꯤꯁꯦ꯫ ꯑꯗꯨꯅ ꯎꯐꯨꯜ ꯊꯥꯡꯕ ꯖꯒꯥꯁꯤꯁꯨ ꯑꯃꯨꯛꯀ ꯍꯦꯟꯅ ꯊꯥꯡꯉꯦ꯫ ꯑꯗꯨꯅꯅꯦ, ꯇꯁꯦꯡꯅ ꯎꯖꯍꯧꯗꯕꯅꯦ꯫ ꯋꯥꯔꯧꯕꯤꯕ ꯌꯥꯗꯦꯀꯣ꯫" "ꯍꯣꯏ, ꯍꯣꯏ, ꯌꯥꯔꯦ, ꯆꯠꯂꯣ꯫ ꯑꯗꯨꯃꯥꯏꯅ ꯉꯁꯥꯏꯅ ꯍꯥꯏꯌꯨ ꯌꯥꯗ꯭ꯔꯣ? ꯅꯣꯏ ꯅꯣꯔꯃꯦꯜ ꯇꯥꯗꯕꯁꯦ ꯄꯨꯔꯒ ꯌꯥꯝ ꯊꯨꯅ ꯆꯠꯍꯧꯔꯣ꯫ ꯁ꯭ꯋꯥꯏꯗ ꯀꯨꯏꯅ ꯁꯨꯝ ꯂꯩꯁꯤꯜꯂꯛꯑꯗꯤ ꯀꯌꯥ ꯅꯨꯡꯉꯥꯏꯔꯔꯣꯏ꯫" "ꯍꯣꯏ, ꯑꯗꯨꯗꯤ ꯆꯠꯆꯔꯨꯈꯤꯒꯦ꯫" "ꯌꯥꯅꯤ, ꯂꯦꯡꯕꯤꯔꯣ꯫" ꯔꯦꯛꯁꯁꯨ ꯅꯨꯡꯉꯥꯏꯇꯕ ꯃꯇꯧ ꯑꯃ ꯎꯠꯂꯝꯗꯨꯅ ꯆꯠꯄ ꯍꯧꯔꯦ꯫ ꯒꯥꯔꯤ ꯃꯅꯥꯛꯇꯨ ꯌꯧꯕꯗ ꯔꯥꯖꯦꯁꯁꯨ ꯔꯤꯑꯣꯅꯥꯗ ꯍꯟꯅ ꯍꯟꯅ ꯌꯦꯡꯂꯝꯂꯒ ꯔꯦꯛꯁꯀꯤ ꯃꯇꯨꯡ ꯏꯟꯈ꯭ꯔꯦ꯫ ꯑꯁꯨꯝꯅ ꯒꯥꯔꯤꯗꯨ ꯊꯧꯕ ꯍꯧꯔꯛꯄꯗ ꯔꯥꯖꯦꯁꯅ, "ꯁꯨꯃꯥꯏꯅ ꯇꯧꯅꯤ ꯈꯪꯉꯝꯃꯗꯤ ꯑꯩ ꯒꯥꯔꯤ ꯑꯆꯧꯕꯗꯣ ꯄꯨꯔꯛꯑꯝꯒꯗꯕꯅꯤ꯫ ꯑꯣꯟꯊꯣꯛꯄꯩ ꯗꯥꯎ ꯍꯥꯏꯗꯨꯅꯤꯍꯦ ꯉꯁꯤꯁꯦ꯫ ꯑꯗꯣ ꯍꯧꯖꯤꯛꯀꯤ ꯅꯨꯄꯤꯗꯣ ꯃꯁꯛꯀꯗꯤ ꯑꯗꯨꯝ ꯌꯥꯏꯅꯦ꯫" "ꯌꯥꯔꯦꯍꯦ ꯏꯕꯣ, ꯅꯪ ꯑꯃ ꯅꯨꯄꯤ ꯑꯝꯇ ꯍꯦꯛ ꯎꯕ ꯌꯥꯗꯕ ꯑꯣꯏꯅ ꯇꯧꯔꯗꯅ꯫ ꯀꯔꯤꯅꯣ ꯈꯪꯗꯦ ꯑꯣꯏꯕ꯫" "ꯏꯁ, ꯑꯩꯕꯨ ꯅꯨꯄꯤ ꯎꯕ ꯌꯥꯗꯦ ꯀꯥꯏꯅ꯫ ꯑꯗꯣ ꯐꯗꯤ ꯐꯖꯩ ꯀꯩꯅꯣ ꯍꯧꯖꯤꯛꯀꯤꯗꯣ꯫ ꯅꯣꯡꯃ ꯆꯠꯂꯨꯁꯦ ꯍꯧꯖꯤꯛꯀꯤ ꯃꯐꯝꯗꯨꯗ꯫ "ꯑꯦ, ꯅꯪ ꯆꯠꯂꯨꯔꯣ ꯅꯊꯟꯗ, ꯉꯝꯖꯔꯔꯣꯏ ꯑꯩꯗꯤ꯫ ꯍꯟꯗꯛꯅ ꯅꯨꯄꯤ ꯑꯃꯃꯨꯛ ꯁꯤꯜꯂꯒ ꯊꯣꯝꯃꯨꯔꯣ, ꯀꯃꯥꯏ ꯇꯧꯅꯤ?" "ꯍꯦꯔꯥ ꯅꯪꯁꯨ, ꯑꯗꯨꯕꯨ ꯋꯥꯅꯦꯅ ꯃꯣꯏ ꯀꯅꯥꯅ ꯎꯐꯨꯜ ꯊꯥꯡꯍꯟꯕꯤꯌꯣꯒꯦꯅꯦ?" "ꯀꯣꯏꯂꯥꯁ ꯊꯥꯅꯤ ꯈꯪꯗꯕ ꯂꯝ ꯑꯣꯏꯗꯣꯏꯅꯦ ꯍꯧꯖꯤꯛꯀꯤꯗꯣ꯫" MM story collection channel ꯑꯁꯤꯕꯨ ꯂꯥꯏꯛ, ꯁꯤꯌꯔ, ꯁꯕꯁꯀ꯭ꯔꯥꯏꯕ, ꯀꯃꯦꯟꯠ ꯁꯨꯡꯁꯣꯏ ꯁꯣꯏꯗꯅ ꯇꯧꯕꯤꯔꯝꯃꯨ꯫ ꯁꯣꯏꯈꯤ ꯂꯥꯟꯈꯤꯕ ꯌꯥꯎꯔꯕꯁꯨ ꯚꯤꯌꯨꯋꯔꯁ ꯈꯨꯗꯤꯡꯃꯛꯅ ꯉꯥꯛꯄꯤꯌꯨ꯫